ꯑꯁꯂꯥꯝ ꯑꯂꯩꯀꯨꯝ꯫ ꯂꯥꯟꯒꯤ ꯄꯥꯎ ꯈꯔꯇꯪ ꯍꯧꯖꯤꯛ ꯑꯁꯟ ꯃꯃꯥꯡ ꯌꯧꯔꯦ꯫ ꯁꯤꯗ ꯄꯥꯎ ꯃꯆꯥ ꯁꯨꯝꯈꯤꯇꯪ ꯄꯤꯖꯔꯝꯒꯦ ꯃꯌꯥꯝꯗ꯫ ꯑꯗꯣ ꯍꯔꯥꯎꯕ ꯄꯥꯎ ꯈꯔ ꯑꯃꯁꯨ ꯂꯩ꯫ ꯃꯗꯨꯗꯩꯗꯤ ꯂꯥꯛꯆꯕꯕꯨꯗꯤ ꯑꯩꯈꯣꯏ ꯃꯤꯠꯇꯅ ꯍꯦꯟꯅ ꯂꯥꯛꯆꯔꯦ ꯍꯧꯖꯤꯛꯀꯤ ꯃꯇꯝꯁꯤꯗ꯫ ꯁꯦꯡꯅ ꯍꯥꯏꯕꯗ ꯍꯧꯖꯤꯛ ꯌꯥꯈꯣꯏꯅꯅꯤ ꯌꯥꯝ ꯁꯥꯊꯤꯅ ꯂꯥꯛꯆꯅꯗꯨꯅ ꯂꯩꯔꯤꯁꯤ꯫ ꯍꯠꯄꯅꯕꯨ ꯑꯗꯨꯝ ꯃꯈꯣꯏꯅ ꯃꯤꯆꯝ ꯍꯠꯂꯤ꯫ ꯂꯦꯕꯅꯥꯟ ꯃꯅꯨꯡꯗꯁꯨ, ꯃꯗꯨꯗꯩ ꯒꯥꯖꯥ ꯃꯅꯨꯡꯗꯁꯨ ꯃꯈꯣꯏꯅ ꯑꯗꯨꯝ ꯃꯤꯆꯝꯁꯤ ꯑꯗꯨꯝ ꯍꯠꯂꯤ꯫ ꯍꯠꯇꯕ ꯅꯠꯇꯦ꯫ ꯑꯗꯨꯒꯤ ꯃꯊꯛꯇ ꯃꯈꯣꯏꯒꯤꯁꯨ ꯃꯤ ꯁꯤꯔꯤꯕꯅꯤ ꯁꯣꯏꯗꯃꯛꯀꯤ꯫ ꯑꯗꯣ ꯃꯈꯣꯏ ꯇꯔꯞꯇꯩ ꯄꯥꯎꯁꯤ ꯐꯥꯎꯗꯣꯔꯛꯇꯕꯩ ꯋꯥꯅꯤ꯫ ꯑꯗꯣ ꯍꯧꯖꯤꯛ ꯌꯥꯝꯅ ꯆꯥꯎꯔꯕ ꯂꯥꯟ ꯑꯃ ꯇꯥꯈ꯭ꯔꯦ꯫ ꯌꯃꯟꯒꯤ ꯇꯔꯞꯇꯒꯤ ꯍꯥꯏꯄꯔꯁꯣꯅꯤꯛ ꯃꯤꯁꯥꯏꯜꯅꯤ ꯀꯥꯞꯆꯜꯈ꯭ꯔꯤꯁꯦ꯫ ꯀꯥꯞꯆꯜꯈ꯭ꯔꯤꯕ ꯃꯐꯝꯁꯤꯅꯕꯨ ꯍꯩꯐꯥꯗ, ꯍꯩꯐꯥ ꯃꯅꯥꯛꯇ ꯖꯥꯐꯥ ꯍꯥꯏꯅ ꯁꯤꯇꯤ ꯑꯃꯈꯛꯇ ꯁꯤꯒꯤ ꯃꯈꯣꯏꯒꯤ ꯍꯥꯏꯄꯔꯁꯣꯅꯤꯛ ꯃꯤꯁꯥꯏꯜꯁꯦ ꯁꯤ ꯇꯝꯅ ꯀꯥꯞꯆꯜꯈꯤꯕꯅꯤ ꯌꯃꯟꯒꯤ ꯇꯔꯞꯇꯒꯤ꯫ ꯑꯗꯨꯒ ꯂꯣꯏꯅꯅ ꯍꯤꯖꯕꯨꯜꯂꯥꯅꯁꯨ ꯑꯦꯇꯦꯛ ꯃꯆꯥ ꯑꯃ ꯇꯧꯏ꯫ ꯉꯁꯤꯒꯤ ꯍꯧꯖꯤꯛꯀꯤ ꯑꯣꯏꯅ ꯅꯥꯂꯞꯀꯤ ꯃꯃꯥꯡ ꯑꯣꯏꯅ ꯁꯤꯁꯨ ꯍꯩꯐꯥꯗꯅꯤ, ꯅꯦꯚꯦꯜ ꯕꯦꯁ ꯅꯧꯔꯥ ꯐꯦꯁꯤꯂꯤꯇꯤ ꯍꯥꯏꯔꯤꯕ ꯃꯐꯝꯁꯤꯗ ꯍꯤꯖꯕꯨꯜꯂꯥꯒꯤ ꯇꯔꯞꯇꯒꯤ꯫ ꯑꯗꯣ ꯃꯌꯥꯝꯗ ꯑꯩꯅ ꯈꯪꯍꯟꯖꯅꯤꯡꯕ, ꯑꯩꯅ ꯔꯤꯀ꯭ꯋꯦꯁ ꯃꯆꯥ ꯑꯃꯈꯛꯇꯪ ꯃꯔꯛꯁꯤꯗ ꯇꯧꯖꯍꯧꯒꯦ꯫ ꯃꯌꯥꯝꯅ ꯆꯦꯅꯦꯜꯁꯤ ꯌꯦꯡꯕꯕꯨꯗꯤ ꯌꯦꯡꯕꯤꯔꯦ, ꯃꯌꯥꯝꯅ ꯁꯞꯄꯣꯔꯠꯁꯨ ꯇꯧꯕꯤꯔꯦ, ꯀꯣꯃꯦꯟꯁꯨ ꯐꯖ ꯐꯖꯕ ꯃꯌꯥꯝꯒꯤ ꯂꯥꯛꯑꯦ, ꯌꯥꯝꯅ ꯍꯔꯥꯎꯖꯩ, ꯊꯃꯣꯏ ꯌꯥꯝ ꯄꯦꯟꯖꯩ꯫ ꯑꯗꯨꯝ ꯇꯧꯗꯨꯅ ꯃꯌꯥꯝꯅ ꯁꯕꯁꯀ꯭ꯔꯥꯏꯕ ꯑꯅꯧꯕ ꯆꯪꯂꯛꯇꯅ ꯚꯤꯗꯤꯑꯣ ꯌꯦꯡꯕꯤꯔꯤꯕ ꯄꯨꯝꯅꯃꯛ ꯌꯥꯔꯒꯗꯤ ꯁꯕꯁꯀ꯭ꯔꯥꯏꯕꯇꯨ ꯇꯧꯖꯕꯤꯔꯝꯃꯨ, ꯂꯥꯏꯛ ꯇꯧꯖꯕꯤꯔꯝꯃꯨ, ꯁꯤꯌꯔ ꯇꯧꯖꯕꯤꯔꯝꯃꯨ ꯚꯤꯗꯤꯑꯣꯗꯣ꯫ ꯑꯗꯨꯅ ꯀꯅꯥꯝꯇꯒꯤ ꯀꯔꯤꯝꯇ ꯃꯥꯡꯒꯅꯤꯕ ꯅꯠꯇꯦ, ꯃꯌꯥꯝꯅ ꯍꯦꯜꯞ ꯇꯧꯕꯗ ꯑꯗꯨ ꯌꯥꯝꯅ ꯍꯔꯥꯎꯖꯩ ꯃꯌꯥꯝꯅ ꯌꯦꯡꯕꯤꯗꯅ꯫ ꯑꯗꯣ ꯍꯧꯖꯤꯛ ꯂꯥꯟꯒꯤ ꯄꯥꯎꯁꯦ ꯑꯗꯨꯝ ꯃꯈꯥ ꯇꯥꯔꯛꯑꯒꯦ꯫ ꯑꯗꯨꯒꯤ ꯃꯊꯛꯇ ꯍꯧꯖꯤꯛ ꯏꯖꯔꯥꯌꯦꯜ ꯃꯅꯨꯡꯗ ꯂꯥꯟꯃꯤꯁꯤ ꯁꯨꯊꯤꯅ ꯋꯥꯠꯇꯅ ꯍꯧꯖꯤꯛ ꯀꯝ ꯇꯧꯔꯦ ꯍꯥꯏꯕꯗ ꯇꯤꯆꯔ, ꯃꯗꯨꯗꯩ ꯃꯈꯣꯏꯒꯤ ꯁ꯭ꯀꯨꯜ ꯇꯥꯛꯏꯕ, ꯃꯗꯨꯗꯩꯗꯤ ꯆꯥꯎꯅ PhD, ꯆꯥꯎꯅ ꯂꯦꯚꯦꯜꯗ, ꯂꯦꯚꯦꯜ ꯋꯥꯡꯉꯕ ꯊꯥꯛꯇ ꯂꯥꯏꯔꯤꯛ ꯇꯝꯃꯤꯕ ꯑꯉꯥꯡ ꯃꯈꯩ ꯐꯥꯔ ꯐꯥꯔꯒ IDFꯇ ꯃꯈꯣꯏꯅ ꯅꯝꯁꯤꯜꯂꯤ, ꯈꯨꯠꯁꯨ ꯈꯨꯠꯂꯥꯏ ꯄꯥꯏꯍꯜꯂꯤ ꯂꯥꯟ ꯇꯧꯕꯩꯗꯃꯛꯇ꯫ ꯃꯈꯣꯏꯒꯤꯗ ꯍꯧꯖꯤꯛ ꯃꯤꯑꯣꯏ ꯋꯥꯠꯂꯤꯁꯤ ꯃꯤ 60,000-70,000ꯒꯤ ꯃꯊꯛꯇꯅꯤ꯫ ꯑꯗꯨ ꯁꯨꯛ ꯌꯥꯝꯅ ꯃꯤꯑꯣꯏ ꯋꯥꯠꯂꯤꯁꯤ ꯁꯤꯈꯤꯕ ꯅꯠꯇ꯭ꯔꯒꯅꯕꯨ ꯇꯦꯛ ꯇꯣꯏꯗꯅ ꯍꯤꯐꯝꯗ ꯍꯤꯞꯈꯤꯕ, ꯍꯣꯁꯄꯤꯇꯥꯜꯗ ꯂꯩꯈꯤꯕ, ꯑꯄꯥꯍꯤꯖ ꯑꯣꯏꯈꯤꯕ, ꯈꯣꯡ ꯈꯨꯠ ꯌꯥꯎꯗꯕ ꯑꯗꯨꯒꯨꯝꯕ ꯃꯤꯑꯣꯏꯗꯨ ꯑꯣꯏꯔꯝꯒꯅꯤ꯫ ꯑꯗꯨꯅ ꯂꯥꯟꯃꯤꯗꯨ ꯋꯥꯠꯄꯗꯨꯅꯕꯨ ꯑꯀꯜ ꯑꯀꯜꯕꯅ ꯍꯧꯖꯤꯛ ꯇꯤꯆꯔ ꯍꯥꯏꯔꯣ, ꯑꯃ ꯍꯥꯏꯔꯣ, ꯁꯤꯒꯨꯝꯕ ꯃꯈꯩꯁꯤ ꯃꯈꯣꯏ ꯐꯣꯔꯁꯇ ꯑꯀꯜꯕꯅ ꯅꯝꯁꯤꯜꯂꯤꯕꯅꯤ꯫ 2 ꯅꯝꯕꯔꯗ ꯒꯥꯖꯥ ꯃꯅꯨꯡꯁꯤꯗ ꯌꯥꯝ ꯁꯥꯊꯤꯅ ꯒꯥꯖꯥ ꯃꯅꯨꯡꯗ ꯂꯩꯔꯤꯕ ꯒ꯭ꯔꯨꯞ ꯑꯜ ꯀꯥꯁꯤꯝ, ꯃꯗꯨꯗꯩꯗꯤ ꯑꯜ ꯀꯨꯗꯨꯁ, ꯃꯗꯨꯗꯩꯗꯤ ꯅꯁꯔꯨꯜꯂꯥ, ꯀꯔꯤ ꯀꯔꯤꯅꯣ ꯃꯃꯤꯡ ꯃꯌꯥꯝ ꯂꯩꯔꯤꯁꯦ, ꯁꯤꯅ ꯌꯥꯝ ꯁꯥꯊꯤꯅ ꯃꯐꯝ ꯃꯐꯝꯗ ꯑꯩꯈꯣꯏꯒꯤ ꯑꯦꯛꯁꯄ꯭ꯂꯣꯁꯤꯞ ꯇꯧꯕ, ꯑꯗꯨꯗꯩꯗꯤ ꯑꯦꯝꯕꯨꯁ ꯇꯧꯕ, ꯃꯗꯨꯗꯩꯗꯤ ꯔꯣꯀꯦꯠ ꯀꯥꯞꯁꯤꯟꯕ, ꯁꯤꯅ ꯃꯑꯣꯡ ꯃꯑꯣꯡꯒꯤ ꯀꯩꯅꯣ ꯄꯥꯎꯁꯦ ꯑꯗꯨꯝ ꯎꯅ ꯐꯪꯉꯤ꯫ ꯄꯥꯎꯁꯦ ꯌꯥꯝꯃꯤ ꯁꯨꯊꯤꯅ, ꯑꯗꯨ ꯍꯣꯔꯦꯟ ꯂꯥꯏꯚ ꯂꯥꯛꯄꯗ ꯁꯤ ꯄꯔꯦꯡ ꯑꯣꯏꯅ ꯄꯥꯊꯔꯛꯀꯦ ꯍꯥꯏꯅ ꯑꯩꯅ ꯊꯝꯃꯤ꯫ ꯑꯗꯣ ꯍꯧꯖꯤꯛꯀꯤ ꯑꯗꯨꯝ ꯁꯝꯂꯞꯅ ꯍꯧꯖꯤꯛꯀꯤ ꯑꯞꯗꯦꯠꯁꯤ ꯈꯛꯇ ꯄꯤꯖꯔꯝꯃꯤꯕꯅꯤ꯫ ꯑꯗꯣ ꯁꯤꯕꯕꯨꯗꯤ ꯑꯩꯈꯣꯏ ꯃꯤ ꯑꯗꯨꯝ ꯃꯤꯆꯝ ꯌꯦꯡꯉꯨ, ꯑꯗꯨꯗꯩꯗꯤ ꯁꯤꯔꯤꯌꯥꯗꯁꯨ ꯏꯖꯔꯥꯌꯦꯜꯅ ꯏꯌꯥꯔ ꯁ꯭ꯇ꯭ꯔꯥꯏꯛ ꯇꯧꯗꯨꯅ ꯃꯤꯆꯝ ꯇꯔꯦꯠꯅꯤ꯫ ꯑꯗꯨꯗꯩꯗꯤ ꯒꯥꯖꯥ, ꯂꯦꯕꯅꯟ ꯃꯅꯨꯡꯗ ꯃꯈꯣꯏꯒꯤ ꯄꯤꯁ ꯀꯤꯄꯔ, ꯑꯩꯈꯣꯏꯒꯤ ꯂꯩꯇ꯭ꯔꯦ UNꯒꯤ, ꯑꯗꯨꯁꯨ ꯃꯤ ꯑꯍꯨꯝ ꯑꯃ, ꯑꯗꯨꯗꯩꯗꯤ ꯖꯔꯅꯦꯂꯤꯁꯁꯨ ꯃꯤ 200ꯒꯤ ꯅꯛꯌꯥꯗꯅꯤ ꯌꯧꯔꯤꯁꯦ ꯍꯧꯖꯤꯛ ꯁꯤꯔꯤꯁꯦ꯫ ꯑꯗꯨꯅ ꯃꯈꯣꯏ ꯃꯊꯛꯇ ꯑꯇꯩ ꯑꯇꯩ ꯀꯟꯇ꯭ꯔꯤꯅꯁꯨ ꯌꯥꯝ ꯁꯥꯊꯤꯅ ꯄ꯭ꯔꯦꯁꯔꯁꯤ ꯂꯥꯛꯑꯝꯅꯤ ꯏꯖꯔꯥꯌꯦꯜꯒꯤ ꯃꯊꯛꯇ꯫ ꯑꯗꯨ ꯂꯥꯟꯁꯤ ꯅꯦꯇꯟꯌꯥꯍꯨꯅ ꯁꯤꯔꯕꯁꯨ ꯂꯦꯞꯂꯣꯏ, ꯂꯦꯞꯄꯒ ꯃꯥ ꯖꯦꯜ ꯆꯥꯛ ꯆꯥꯗꯣꯔꯤꯕꯅꯤ꯫ ꯑꯗꯨꯅ ꯃꯥ ꯂꯥꯟꯁꯤ ꯍꯦꯛꯅꯗꯤ ꯂꯦꯞꯈꯤꯔꯣꯏ, ꯂꯥꯟꯁꯤ ꯃꯥ ꯇꯧꯅꯈꯤꯅꯤ꯫ ꯑꯗꯨ ꯇꯧꯅꯔꯦ, ꯇꯧꯅꯈꯤꯅꯤ꯫ ꯑꯗꯨꯒꯤ ꯃꯊꯛꯇ ꯍꯧꯖꯤꯛ ꯏꯔꯥꯟꯅ ꯑꯃꯨꯛꯀ ꯁ꯭ꯇꯦꯠꯃꯦꯟ ꯑꯃ ꯄꯤꯖꯔꯦ ꯁꯤꯗ꯫ ꯍꯧꯖꯤꯛꯀꯤ ꯑꯅꯧꯕ ꯑꯃꯦꯔꯤꯀꯥꯒꯤ ꯇ꯭ꯔꯝꯞꯁꯤꯅ ꯂꯥꯟꯁꯤ ꯂꯦꯞꯍꯜꯕ꯭ꯔꯥ, ꯇ꯭ꯔꯝꯞꯁꯤꯅ ꯂꯥꯟꯁꯤ ꯂꯦꯞꯍꯜꯕ꯭ꯔꯥ ꯍꯥꯏꯅ ꯑꯗꯨꯒꯨꯝꯕ ꯃꯌꯥꯝ ꯑꯃꯅꯤ꯫ ꯑꯗꯨꯒꯤꯗꯣ ꯍꯣꯔꯦꯟ ꯑꯩ ꯅꯩꯅꯅ ꯍꯥꯏꯔꯛꯑꯒꯦ ꯏꯔꯥꯟꯒꯤ ꯇꯔꯐꯇ꯫ ꯃꯥꯗ꯭ꯔꯦ ꯍꯧꯖꯤꯛ ꯑꯩꯈꯣꯏꯅ ꯂꯩꯔꯤꯕ ꯃꯐꯝꯁꯤꯗꯁꯨ OICꯒꯤ ꯃꯤꯇꯤꯡ ꯑꯃ ꯍꯧꯖꯤꯛ ꯆꯠꯂꯤꯔꯤ꯫ ꯑꯗꯨꯒꯤ ꯁ꯭ꯇꯦꯠꯃꯦꯟ ꯃꯌꯥꯝꯗꯨꯁꯨ ꯑꯩ ꯌꯦꯡꯉꯨꯗ꯭ꯔꯤ, ꯌꯦꯡꯉꯒ ꯑꯗꯨꯁꯨ ꯍꯣꯔꯦꯟ ꯑꯩ ꯂꯥꯏꯚꯇ ꯑꯩ ꯄꯤꯖꯔꯛꯑꯒꯦ꯫ ꯀꯔꯤ ꯃꯑꯣꯡꯗ ꯁ꯭ꯇꯦꯟꯁꯦ ꯂꯧꯕꯅꯣ ꯐꯤꯂꯤꯁꯇꯤꯟꯒꯤ ꯃꯔꯝꯗ ꯃꯈꯣꯏꯁꯤꯅ ꯍꯧꯖꯤꯛ ꯀꯟꯅ ꯐꯝꯗꯅ ꯍꯣꯠꯅꯔꯤ, ꯋꯥꯔꯤ ꯋꯥꯇꯥꯏ ꯇꯧꯅꯔꯤ, ꯃꯈꯣꯏ ꯀꯔꯤ ꯀꯔꯤꯅꯣ ꯅꯩꯅꯔꯤ꯫ ꯑꯗꯨ ꯍꯣꯔꯦꯟ ꯌꯧ ꯐꯥꯎꯗ ꯑꯗꯨ ꯄꯥꯎꯗꯨ ꯁꯣꯏꯗꯅꯃꯛꯀꯤ ꯊꯣꯛꯂꯛꯀꯅꯤ, ꯑꯗꯨꯒ ꯑꯩ ꯄꯥꯎꯗꯨ ꯈꯪꯍꯟꯖꯔꯛꯑꯒꯦ꯫ ꯑꯗꯨꯗꯩꯗꯤ ꯉꯔꯥꯡ ꯃꯈꯣꯏꯅ ꯑꯦꯝꯕꯨꯁ ꯇꯧꯔꯒ ꯀꯥꯞꯆꯜꯈ꯭ꯔꯤꯗꯨ ꯃꯈꯣꯏꯒꯤ ꯏꯟꯐꯦꯟꯇ꯭ꯔꯤ, IDFꯀꯤ ꯏꯟꯐꯦꯟꯇ꯭ꯔꯤ ꯂꯥꯟꯃꯤ ꯒ꯭ꯔꯨꯞ ꯑꯃꯈꯛꯀꯤ ꯃꯊꯛꯇꯅꯤ꯫ ꯑꯗꯨꯗꯩ ꯍꯧꯖꯤꯛ ꯀꯝ ꯇꯧꯔꯦ ꯍꯥꯏꯕꯗꯨ ꯒ꯭ꯔꯨꯞ ꯃꯈꯩꯁꯤꯅ ꯂꯥꯞꯅ ꯂꯩꯔꯒ ꯃꯈꯣꯏꯒꯤ ꯄꯣꯊꯥꯐꯝ, IDFꯀꯤ ꯏꯟꯐꯦꯟꯇ꯭ꯔꯤ ꯄꯣꯊꯥꯐꯝꯁꯤꯗ ꯃꯣꯔꯇꯔ ꯀꯥꯞꯆꯜꯕ, ꯃꯗꯨꯗꯩꯗꯤ ꯍꯦꯚꯤ ꯒꯟ ꯐꯥꯌꯔ, ꯃꯗꯨꯗꯩꯗꯤ ꯔꯣꯀꯦꯠ ꯁꯤꯅꯆꯤꯡꯕ ꯁꯤꯒꯨꯝꯕ ꯃꯑꯣꯡꯗꯅꯤ ꯍꯧꯖꯤꯛ ꯂꯥꯟꯁꯦ ꯇꯧꯔꯤꯁꯦ꯫ ꯑꯗꯨ ꯁꯤꯕꯧꯗꯤ ꯉꯔꯥꯡꯒꯤꯗꯨ ꯃꯈꯣꯏ ꯃꯤ ꯁꯣꯏꯗꯅꯃꯛꯀꯤ ꯁꯤꯔꯝꯒꯅꯤ꯫ ꯑꯗꯨ ꯄꯥꯎꯗꯨ ꯊꯣꯛꯂꯛꯑꯒ ꯑꯩ ꯃꯌꯥꯝꯗ ꯈꯪꯍꯟꯖꯔꯛꯑꯒꯦ ꯀꯌꯥꯝ ꯁꯤꯕꯅꯣ, ꯀꯌꯥꯝ ꯇꯧꯕꯅꯣ꯫ ꯑꯗꯨꯝ ꯁꯝꯅ ꯍꯥꯏꯔꯕꯗ ꯃꯤ 15, ꯃꯤ 10ꯔꯣꯝ ꯑꯗꯨꯝ ꯁꯤꯕꯒꯤ ꯋꯥꯅꯤ꯫ ꯃꯈꯣꯏꯅ ꯑꯗꯨꯝ ꯑꯇꯩ ꯑꯇꯩ ꯅ꯭ꯌꯨꯁꯇ ꯑꯗꯨꯝ ꯇꯥꯕ ꯐꯪꯉꯤ꯫ ꯃꯗꯨ ꯍꯣꯔꯦꯟ ꯌꯧꯕꯗ ꯑꯗꯨꯏꯁꯨ ꯄꯥꯎ ꯑꯃ ꯂꯥꯛꯑꯅꯤ ꯃꯈꯣꯏꯒꯤ ꯇꯔꯞꯇꯒꯤ, ꯏꯖꯔꯥꯌꯦꯜꯒꯤ ꯇꯔꯞꯇꯒꯤ ꯑꯦꯛꯁꯦꯞ ꯑꯣꯏꯕ ꯖꯦꯁꯥ ꯑꯃ꯫ ꯑꯗꯨ ꯑꯩ ꯃꯌꯥꯝ ꯈꯪꯍꯟꯖꯔꯛꯑꯒꯦ꯫ ꯑꯗꯨ ꯅꯍꯤꯒꯤꯗꯤ ꯍꯧꯖꯤꯛꯀꯤ ꯑꯆꯧꯕ ꯄꯥꯎꯁꯦ ꯁꯤꯅꯤ, ꯌꯃꯟꯒꯤ ꯇꯔꯞꯇ ꯍꯥꯏꯄꯔꯁꯣꯅꯤꯛ ꯃꯤꯁꯥꯏꯜ ꯍꯥꯏꯈ꯭ꯔꯦ ꯍꯥꯏꯔꯤꯁꯤ ꯆꯥꯎꯈ꯭ꯔꯕ, ꯑꯣꯟꯊꯣꯛꯅ ꯃꯒꯨꯟ ꯂꯩꯈ꯭ꯔꯕ ꯀꯩꯅꯣꯝꯅꯤ, ꯃꯤꯁꯥꯏꯜꯅꯤ꯫ ꯃꯥꯁꯤ ꯀꯥꯞꯆꯜꯈ꯭ꯔꯤꯁꯦ ꯖꯐꯥ ꯁꯤꯇꯤꯁꯤꯗ꯫ ꯃꯥꯗ꯭ꯔꯤ ꯍꯤꯖꯕꯨꯜꯂꯥꯅꯁꯨ ꯕꯦꯁ, ꯑꯗꯩ ꯃꯈꯣꯏꯒꯤ ꯁꯦꯇꯜꯃꯦꯟ ꯃꯈꯩꯁꯤꯗꯅꯤ ꯍꯧꯖꯤꯛ ꯍꯤꯖꯕꯨꯜꯂꯥꯒꯤ ꯇꯔꯞꯇꯒꯤ ꯔꯣꯀꯦꯠꯁꯦ ꯂꯦꯞꯇꯕꯤ ꯇꯥꯔꯤꯁꯦ꯫ ꯃꯥꯗ꯭ꯔꯤ ꯁꯣꯝꯗ ꯏꯔꯥꯛꯀꯤ ꯇꯔꯞꯇꯒꯤꯁꯨ ꯗ꯭ꯔꯣꯟ ꯑꯦꯇꯦꯛ ꯇꯧꯏ ꯇꯦꯜ ꯑꯕꯤꯕꯇ꯫ ꯑꯁꯤꯅꯆꯤꯡꯕ ꯄꯥꯎꯁꯦ ꯃꯌꯥꯝ ꯑꯃ ꯂꯩ꯫ ꯑꯗꯨ ꯍꯣꯔꯦꯟ ꯑꯩ ꯐꯖꯅ ꯃꯍꯤ ꯁꯨꯒꯥꯏꯔꯒ ꯐꯖꯅ ꯃꯇꯦꯛ ꯃꯇꯦꯛꯁꯤ ꯐꯖꯅ ꯁꯥꯡꯅ ꯂꯥꯏꯚꯁꯤ ꯇꯧꯔꯒ ꯌꯥꯔꯒꯗꯤ ꯍꯣꯔꯦꯟ ꯗꯨꯋꯥ ꯇꯧ ꯃꯌꯥꯝꯗ ꯊꯕꯛ ꯊꯔꯥ ꯊꯣꯛꯄꯤꯔꯛꯇꯕ ꯍꯥꯏꯅ ꯃꯌꯥꯝ ꯗꯨꯋꯥ ꯇꯧꯕꯤꯌꯨ꯫ ꯑꯗꯨꯒ ꯐꯖꯅ ꯂꯥꯏꯚꯁꯤ ꯑꯩꯒꯤ ꯍꯥꯟꯅꯒꯤ ꯄꯨꯔꯥꯅꯥ ꯆꯦꯅꯦꯜꯗꯨꯗꯅꯦ ꯑꯩꯅ ꯂꯥꯏꯚ ꯂꯥꯛꯀꯗꯧꯔꯤꯁꯦ꯫ ꯀꯔꯤ ꯍꯥꯏꯕꯗꯤ ꯑꯩꯒꯤ ꯃꯥꯒꯤ ꯋꯥꯆ ꯇꯥꯏꯝ ꯑꯩ ꯅꯨꯃꯤꯠ ꯆꯨꯞꯄ ꯃꯥꯏꯅꯁ ꯍꯟꯗꯩ ꯑꯩꯗꯤ ꯍꯟꯗꯩ ꯍꯟꯅꯁꯨ ꯌꯦꯡꯉꯨꯗꯦ꯫ ꯍꯧꯖꯤꯛ ꯍꯥꯟꯅ ꯑꯩ 10K ꯐꯥꯎꯅꯤ ꯃꯥꯅ ꯂꯩꯔꯝꯃꯤꯗꯣ, ꯑꯗꯣ ꯍꯧꯖꯤꯛ 3K, 4Kꯇꯅꯤ ꯉꯥꯏꯔꯝꯂꯦ꯫ ꯑꯩ ꯑꯗꯨꯝ ꯃꯣꯏꯅ ꯐ꯭ꯔꯤꯖ ꯇꯧꯈ꯭ꯔꯅꯤ꯫ ꯑꯗꯨ ꯐ꯭ꯔꯤꯖ ꯇꯧꯗ꯭ꯔꯤꯉꯩꯗ ꯑꯩ ꯍꯥꯏꯒꯦ ꯍꯥꯏꯁꯨ ꯑꯩ ꯈꯖꯤꯛꯇꯪ ꯑꯩ ꯂꯥꯏꯚ ꯍꯣꯔꯦꯟ ꯊꯣꯛꯆꯔꯛꯀꯦ꯫ ꯑꯗꯨꯗ ꯄꯥꯎꯗꯨ ꯁꯨꯒꯥꯏꯅ ꯑꯩ ꯃꯌꯥꯝꯗ ꯍꯥꯏꯖꯔꯛꯑꯒꯦ꯫ ꯃꯗꯨꯅ ꯑꯩꯒꯤꯗꯤ ꯁꯤ ꯐꯥꯎ ꯈꯛꯇꯅꯤ꯫ ꯃꯗꯨ ꯃꯌꯥꯝ ꯁꯕꯁꯀ꯭ꯔꯥꯏꯕ ꯇꯧꯕꯤꯔꯝꯃꯨ, ꯂꯥꯏꯛ ꯇꯧꯕꯤꯔꯝꯃꯨ, ꯁꯤꯌꯔ ꯇꯧꯕꯤꯔꯝꯃꯨ꯫ ꯑꯁꯂꯥꯃꯨ ꯑꯂꯥꯏꯀꯨꯝ꯫